ꯑꯥꯀꯥꯁꯕꯥꯅꯤ ꯏꯝꯐꯥꯜ, ꯉꯥꯉꯣꯝ ꯀꯤꯔꯟꯅ ꯄꯥꯎ ꯄꯥꯖꯔꯤ꯫ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯍꯥꯏꯔꯤ, ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯕꯤꯛꯁꯤꯠ ꯚꯥꯔꯠꯀꯤ ꯋꯥꯈꯜꯂꯣꯟꯅ ꯃꯅꯤꯄꯨꯔꯕꯨ ꯍꯦꯟꯅ ꯆꯥꯎꯈꯠꯍꯟꯅꯕꯒꯤ ꯃꯥꯏꯀꯩꯗ ꯆꯤꯡꯁꯤꯟꯕꯤꯔꯤ꯫ ꯏꯝꯐꯥꯜꯒꯤ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯔꯄꯣꯔꯠꯇ ꯉꯁꯤ ꯏꯝꯐꯥꯜꯗꯒꯤ ꯒꯨꯋꯥꯍꯥꯇꯤ, ꯀꯣꯜꯀꯇꯥ ꯑꯃꯗꯤ ꯃꯨꯝꯕꯥꯏꯗ ꯄꯥꯏꯒꯗꯕ ꯁ꯭ꯄꯥꯏꯁ ꯖꯦꯠꯀꯤ ꯐ꯭ꯂꯥꯏꯠ ꯁꯔꯚꯤꯁ ꯍꯧꯗꯣꯛꯄꯒꯤ ꯊꯧꯔꯝꯗ ꯃꯨꯈ꯭ꯌ ꯃꯟꯇ꯭ꯔꯤꯅ ꯍꯥꯏ, ꯄꯦꯁꯦꯟꯖꯔ ꯕꯁ ꯇꯣꯡꯗꯨꯅ ꯃꯅꯤꯄꯨꯔꯒꯤ ꯃꯄꯥꯟꯗ ꯆꯠꯅꯕ ꯍꯣꯠꯅꯕꯗ ꯃꯤꯌꯥꯝꯅ ꯈꯨꯗꯣꯡꯆꯥꯗꯕꯁꯤꯡ ꯊꯦꯡꯅꯔꯤꯉꯩ ꯃꯇꯝ ꯑꯁꯤꯗ ꯁ꯭ꯄꯥꯏꯁ ꯖꯦꯠꯅ ꯃꯈꯣꯏꯒꯤ ꯐ꯭ꯂꯥꯏꯠ ꯁꯔꯚꯤꯁ ꯂꯩꯍꯜꯂꯛꯄ ꯑꯁꯤ ꯊꯣꯏꯗꯣꯛꯅ ꯊꯥꯒꯠꯅꯤꯡꯉꯥꯏꯅꯤ꯫ ꯑꯅꯧꯕ ꯊꯧꯔꯥꯡ ꯑꯁꯤꯅ ꯃꯤꯌꯥꯝꯒꯤ ꯆꯠꯊꯣꯛ ꯆꯠꯁꯤꯟꯗ ꯍꯦꯟꯅ ꯈꯨꯗꯣꯡꯆꯥꯍꯜꯂꯒꯅꯤ꯫ ꯑꯗꯨꯝ ꯑꯣꯏꯅꯃꯛ, ꯑꯦꯔꯣꯄ꯭ꯂꯦꯟ ꯇꯣꯡꯕꯒꯤ ꯚꯥꯔꯥꯁꯨ ꯌꯥꯝꯅ ꯋꯥꯡꯍꯟꯗꯅꯕ ꯃꯨꯈ꯭ꯌ ꯃꯟꯇ꯭ꯔꯤꯅ ꯐꯣꯡꯗꯣꯛꯈꯤ꯫ Smart Tech Safe Choices: Exploring the Safe and Responsible Use of Internet and AI ꯍꯥꯏꯕ ꯍꯤꯔꯝꯗ ꯁꯦꯐꯔ ꯏꯟꯇꯔꯅꯦꯠ ꯗꯦꯒꯤ ꯊꯧꯔꯝ ꯉꯁꯤ ꯔꯥꯖ꯭ꯌ ꯑꯁꯤꯒꯤ ꯃꯐꯝ ꯀꯌꯥꯗ ꯄꯥꯡꯊꯣꯛꯈꯤ꯫ ꯅꯦꯁꯅꯦꯜ ꯏꯟꯐꯣꯔꯃꯦꯇꯤꯛꯁ ꯁꯦꯟꯇꯔ, NIC ꯃꯅꯤꯄꯨꯔꯅ ꯁꯤꯟꯗꯨꯅ ꯏꯝꯐꯥꯜꯒꯤ CC higher secondary school, ꯈꯨꯃꯟ ꯂꯝꯄꯥꯛꯇ ꯂꯩꯕ ꯅꯦꯁꯅꯦꯜ ꯁ꯭ꯄꯣꯔꯠꯁ ꯌꯨꯅꯤꯚꯔꯁꯤꯇꯤ, ꯏꯝꯐꯥꯜ ꯀꯣꯂꯦꯖ ꯑꯃꯗꯤ ꯃꯟꯇ꯭ꯔꯤ ꯄꯨꯈ꯭ꯔꯤꯒꯤ ꯅ꯭ꯌꯨ ꯁꯤꯚꯤꯜ ꯁꯦꯀ꯭ꯔꯦꯇꯦꯔꯤꯌꯦꯠꯇ ꯂꯩꯕ NIC Manipur state ꯁꯦꯟꯇꯔꯗ ꯄꯥꯂꯟ ꯊꯧꯔꯝꯁꯤꯡ ꯄꯥꯡꯊꯣꯛꯈꯤ꯫ ꯏꯝꯐꯥꯜ ꯏꯁ, ꯊꯧꯕꯥꯜ, ꯆꯥꯟꯗꯦꯜ, ꯇꯦꯡꯅꯧꯄꯜ ꯑꯃꯁꯨꯡ ꯎꯈ꯭ꯔꯨꯜꯅꯆꯤꯡꯕ ꯃꯐꯝꯁꯤꯡꯗꯁꯨ ꯁꯦꯐꯔ ꯏꯟꯇꯔꯅꯦꯠ ꯗꯦꯒꯤ ꯊꯧꯔꯝꯁꯤꯡ ꯄꯥꯡꯊꯣꯛꯅꯈꯤ꯫ ꯁꯦꯅꯥꯄꯇꯤ ꯖꯤꯂꯥꯒꯤ ꯗꯦꯄꯨꯇꯤ ꯀꯃꯤꯁꯅꯔ ꯃꯥꯃꯣꯅꯤ ꯗꯣꯂꯦꯅ ꯁꯚꯥꯄꯇꯤ ꯑꯣꯏꯗꯨꯅ ꯇꯣꯉꯥꯟ ꯇꯣꯉꯥꯟꯕ ꯔꯥꯖꯅꯤꯇꯤ ꯗꯣꯜꯁꯤꯡꯒꯤ ꯃꯤꯍꯨꯠꯁꯤꯡ ꯁꯔꯨꯛ ꯌꯥꯗꯨꯅ ꯉꯁꯤ ꯏꯂꯦꯛꯇꯣꯔꯦꯜ ꯔꯣꯜꯒꯤ ꯃꯇꯥꯡꯗ ꯃꯤꯐꯝ ꯑꯃ ꯄꯥꯡꯊꯣꯛꯈ꯭ꯔꯦ꯫ ꯃꯤꯐꯝ ꯑꯗꯨꯗ ꯗꯤꯁꯇ꯭ꯔꯤꯛ ꯏꯂꯦꯛꯁꯟ ꯑꯣꯐꯤꯁꯔꯁꯨ ꯑꯣꯏꯔꯤꯕꯤ ꯃꯥꯃꯣꯅꯤ ꯗꯣꯂꯦꯅ ꯆꯍꯤ 18 ꯁꯨꯔꯕ ꯃꯤꯑꯣꯏ ꯈꯨꯗꯤꯡꯃꯛ ꯁꯨꯡꯁꯣꯏ ꯁꯣꯏꯗꯅ ꯚꯣꯇꯔ ꯂꯤꯁꯇ ꯆꯟꯗꯨꯅ ꯚꯣꯠ ꯊꯥꯗꯕ ꯐꯪꯍꯟꯅꯅꯕ ꯃꯔꯤ ꯂꯩꯅꯕꯁꯤꯡꯗ ꯊꯕꯛ ꯄꯥꯏꯈꯠꯅꯕ ꯐꯣꯡꯗꯣꯛꯈꯤ꯫ ꯇꯥꯃꯤꯜ ꯅꯥꯗꯨꯗ ꯂꯩꯕ ꯕꯣꯟ ꯁꯦꯀꯔꯁ ꯀꯣꯂꯦꯖ ꯐꯣꯔ ꯋꯤꯃꯦꯟꯅ ꯁꯦꯜ ꯄꯨꯊꯣꯛꯇꯨꯅ ꯃꯩꯇꯩ ꯅꯨꯄꯤ ꯃꯆꯥ 50ꯕꯨ ꯑꯋꯥꯡꯕ ꯊꯥꯛꯀꯤ ꯃꯍꯩ ꯇꯝꯍꯟꯅꯅꯕ ꯈꯜꯂꯛꯂꯦ ꯍꯥꯏꯅ ꯕꯤꯁꯅꯨꯄꯨꯔ ꯖꯤꯂꯥꯒꯤ ꯗꯦꯄꯨꯇꯤ ꯀꯃꯤꯁꯅꯔ ꯄꯨꯖꯥ ꯑꯦꯂꯥꯡꯕꯝꯅ ꯊꯣꯛꯄ ꯆꯦꯔꯣꯜ ꯑꯃꯅ ꯍꯥꯏꯔꯤ꯫ ꯔꯥꯖ꯭ꯌ ꯑꯁꯤꯗ ꯊꯣꯛꯂꯤꯕ ꯏꯔꯥꯡ ꯑꯁꯤꯅ ꯃꯔꯝ ꯑꯣꯏꯔꯒ ꯔꯤꯂꯤꯐ ꯀꯦꯝꯞꯁꯤꯡꯗ ꯂꯩꯔꯤꯕ ꯃꯍꯩꯔꯣꯏ ꯅꯨꯄꯤ ꯃꯆꯥꯁꯤꯡꯅ ꯀꯣꯂꯦꯖ ꯑꯁꯤꯗ ꯇꯝꯅꯤꯡꯕ ꯌꯥꯎꯕ꯭ꯔꯥ ꯍꯥꯏꯕꯗꯨ ꯀꯦꯝꯞꯀꯤ ꯅꯣꯗꯦꯜ ꯑꯣꯐꯤꯁꯔꯁꯤꯡꯅ ꯊꯥ ꯑꯁꯤꯒꯤ 15 ꯐꯥꯎꯕꯒꯤ ꯃꯅꯨꯡꯗ ꯑꯀꯨꯞꯄ ꯋꯥꯔꯣꯜꯁꯤꯡ ꯈꯪꯍꯜꯂꯛꯅꯕ ꯆꯦꯔꯣꯜ ꯑꯗꯨꯅ ꯃꯈꯥ ꯇꯥꯔꯤ꯫ ꯈꯨꯃꯟ ꯂꯝꯄꯥꯛ ꯁ꯭ꯄꯣꯔꯠꯁ ꯀꯝꯄ꯭ꯂꯦꯛꯁꯇ ꯂꯩꯕ ꯅꯦꯁꯅꯦꯜ ꯁ꯭ꯄꯣꯔꯠꯁ ꯑꯦꯀꯥꯗꯃꯤꯗ ꯑꯦꯀꯥꯗꯃꯤꯛ ꯁꯦꯁꯟ 2026-27ꯀꯤ ꯀ꯭ꯂꯥꯁ 6ꯇ ꯃꯤꯡ ꯆꯟꯅꯕꯒꯤ ꯁꯦꯂꯦꯛꯁꯟ ꯇꯦꯁ ꯄꯥꯡꯊꯣꯛꯂꯒꯅꯤ꯫ ꯑꯦꯀꯥꯗꯃꯤ ꯑꯁꯤꯒꯤ ꯄ꯭ꯔꯤꯟꯁꯤꯄꯥꯜꯅ ꯊꯣꯛꯄ ꯆꯦꯔꯣꯜ ꯑꯃꯗ ꯍꯥꯏ, ꯑꯥꯔꯆꯔꯤ, ꯕꯣꯛꯁꯤꯡ, ꯖꯨꯗꯣ, ꯇꯥꯏꯀꯨꯟꯗꯣ, ꯋꯦꯠ ꯂꯤꯐꯇꯤꯡ ꯑꯃꯁꯨꯡ ꯔꯦꯁꯂꯤꯡ ꯃꯁꯥꯟꯅꯁꯤꯡꯒꯤ ꯑꯣꯏꯅ ꯄꯥꯡꯊꯣꯛꯀꯗꯧꯔꯤꯕ ꯁꯦꯂꯦꯛꯁꯟ ꯇꯦꯁ ꯑꯁꯤꯒꯤ ꯐꯣꯔꯝ ꯃꯊꯪ ꯊꯥꯒꯤ 2 ꯐꯥꯎꯕꯒꯤ ꯃꯅꯨꯡꯗ ꯄꯤꯁꯤꯜꯂꯛꯀꯗꯕꯅꯤ꯫ ꯀꯥꯡꯂꯨꯞ ꯃꯁꯦꯜꯒꯤ ꯃꯔꯛꯇ ꯅꯨꯡꯁꯤꯅꯕ ꯍꯦꯟꯒꯠꯍꯟꯅꯕ ꯑꯃꯁꯨꯡ ꯉꯥꯛꯁꯦꯜꯒꯤ ꯊꯕꯛ ꯐꯒꯠꯍꯟꯅꯕꯒꯤ ꯄꯥꯟꯗꯝꯗ ꯑꯁꯥꯝ ꯔꯥꯏꯐꯜꯁꯅ ꯁꯤꯟꯗꯨꯅ ꯋꯥꯏꯅꯦꯝꯒꯤ ꯃꯩꯔꯥ ꯄꯥꯏꯕꯤꯁꯤꯡ, ꯊꯔꯣꯏꯖꯝ ꯑꯄꯔ ꯄ꯭ꯔꯥꯏꯃꯥꯔꯤ ꯁ꯭ꯀꯨꯜꯒꯤ ꯑꯣꯖꯥ, ꯈꯨꯜꯒꯤ ꯂꯨꯆꯤꯡꯕꯁꯤꯡ ꯑꯃꯗꯤ ꯊꯧꯕꯥꯜ ꯄꯨꯂꯤꯁ ꯁ꯭ꯇꯦꯁꯟꯒꯤ ꯃꯤꯍꯨꯠꯁꯤꯡꯒ ꯎꯅꯗꯨꯅ ꯋꯥꯔꯤ ꯁꯥꯟꯅꯈ꯭ꯔꯦ ꯍꯥꯏꯔꯤ꯫ ꯑꯃꯔꯣꯝꯗ, ꯑꯁꯥꯝ ꯔꯥꯏꯐꯜꯁꯅ ꯑꯣꯄꯔꯦꯁꯟ ꯁꯗꯚꯥꯕꯅꯥꯒꯤ ꯃꯈꯥꯗ ꯀꯥꯝꯖꯣꯡ ꯖꯤꯂꯥꯒꯤ ꯃꯅꯨꯡ ꯆꯟꯕ ꯑꯌꯣꯂꯣꯗ ꯅꯨꯃꯤꯠ 3ꯅꯤ ꯆꯠꯊꯔꯛꯈꯤꯕ ꯐꯨꯠꯕꯣꯜ ꯇꯣꯔꯅꯥꯃꯦꯟꯠ ꯉꯔꯥꯡ ꯂꯣꯏꯁꯤꯟꯈ꯭ꯔꯦ꯫ ꯈꯨꯜ ꯃꯔꯤꯒꯤ ꯐꯨꯠꯕꯣꯜ ꯇꯤꯝꯅ ꯁꯔꯨꯛ ꯌꯥꯗꯨꯅ ꯆꯠꯊꯔꯛꯈꯤꯕ ꯇꯣꯔꯅꯥꯃꯦꯟꯠ ꯑꯗꯨ ꯅꯤꯡꯊꯤ FCꯅ ꯆꯦꯝꯄꯤꯌꯟ ꯑꯃꯗꯤ ꯌꯨꯅꯤꯐꯥꯏꯗ FCꯅ ꯔꯅꯔꯁ ꯑꯞ ꯇꯥꯈꯤ꯫ 10ꯁꯨꯕ MNCAW ꯄ꯭ꯔꯍꯔꯗꯥ ꯑꯦꯟ W Ramananda ꯏꯂꯤꯠ ꯇ꯭ꯔꯣꯐꯤ 2025-26ꯀꯤ ꯑꯣꯏꯅ ꯉꯁꯤ Model Higher Secondary and Oriental College ground ꯁꯥꯟꯅꯈꯤꯕ ꯃꯦꯆꯇ ꯔꯦꯁ ꯋꯥꯏꯈꯛ ꯅꯥꯒꯥꯃꯄꯥꯜ ꯂꯃꯥꯕꯝ ꯂꯩꯀꯥꯏꯅ SCCC ꯁꯤꯡꯖꯃꯩ ꯊꯣꯉꯥꯝ ꯂꯩꯀꯥꯏꯕꯨ ꯔꯟ 187ꯇ ꯊꯣꯏꯈ꯭ꯔꯦ꯫ ꯂꯥꯏꯔꯦꯟꯖꯝ ꯄꯕ꯭ꯂꯤꯛ ꯒ꯭ꯔꯥꯎꯟꯗ ꯁꯥꯟꯅꯈꯤꯕ ꯑꯇꯣꯞꯄ ꯃꯦꯆ ꯑꯃꯗꯅ RCA ꯂꯤꯂꯣꯡꯅ YWC ꯂꯪꯊꯕꯥꯜꯕꯨ ꯋꯤꯀꯦꯠ 1ꯗ ꯊꯣꯏꯈꯤ꯫ ꯊꯧꯕꯥꯜꯒꯤ ꯃꯣꯏꯖꯤꯡ ꯄꯕ꯭ꯂꯤꯛ ꯒ꯭ꯔꯥꯎꯟꯗ ꯁꯥꯟꯅꯈꯤꯕ ꯑꯇꯣꯞꯄ ꯃꯦꯆꯇꯅ ESU ꯋꯥꯡꯈꯩ ꯄꯦꯂꯦꯁ ꯀꯝꯄꯥꯎꯟ ꯑꯃꯁꯨꯡ KCC Kongba ꯕꯖꯥꯔ ꯇꯥꯏ ꯇꯥꯈꯤ꯫ ꯆꯤꯐ ꯃꯤꯅꯤꯁꯇꯔ ꯀꯟꯌꯥ ꯕꯤꯕꯥꯍ ꯌꯣꯖꯅꯥꯒꯤ ꯃꯈꯥꯗ ꯁꯠꯇꯤꯁꯒꯔꯗ ꯉꯁꯤ ꯅꯨꯄꯥ ꯅꯨꯄꯤ ꯄꯨꯟꯅ 6000 ꯍꯦꯟꯅ ꯂꯨꯍꯣꯡꯈ꯭ꯔꯦ꯫ ꯌꯣꯖꯅꯥ ꯑꯁꯤꯒꯤ ꯃꯈꯥꯗ ꯖꯤꯂꯥ ꯑꯗꯨꯒꯤ ꯇꯣꯉꯥꯟ ꯇꯣꯉꯥꯟꯕ ꯃꯐꯝꯁꯤꯡꯗ ꯂꯨꯍꯣꯡꯕꯒꯤ ꯊꯧꯔꯝꯁꯤꯡ ꯑꯗꯨ ꯃꯁꯥ ꯃꯁꯥꯒꯤ ꯂꯥꯏꯅꯤꯡ ꯂꯥꯏꯁꯣꯜꯒꯤ ꯆꯠꯅꯕꯤꯁꯤꯡꯒ ꯂꯣꯏꯅꯅ ꯄꯥꯡꯊꯣꯛꯅꯈꯤ꯫ ꯃꯄꯨꯡ ꯑꯣꯏꯕ ꯊꯧꯔꯝ ꯔꯥꯖ꯭ꯌꯒꯤ ꯀꯣꯅꯨꯡ ꯑꯣꯏꯔꯤꯕ ꯔꯥꯏꯄꯨꯔꯗ ꯂꯩꯕ ꯁꯥꯏꯟꯁ ꯀꯣꯂꯦꯖꯀꯤ ꯒ꯭ꯔꯥꯎꯟꯗ ꯄꯥꯡꯊꯣꯛꯈꯤ꯫ ꯃꯐꯝ ꯑꯗꯨꯗ ꯃꯨꯈ꯭ꯌ ꯃꯟꯇ꯭ꯔꯤ ꯕꯤꯁꯅꯨ ꯗꯤꯌꯣ ꯁꯥꯏꯒꯤ ꯃꯃꯥꯡꯗ ꯂꯨꯍꯣꯡꯕꯒꯤ ꯊꯧꯔꯝꯁꯤꯡ ꯄꯥꯡꯊꯣꯛꯈꯤ꯫ ꯌꯣꯖꯅꯥ ꯑꯁꯤꯒꯤ ꯃꯈꯥꯗ ꯂꯨꯍꯣꯡꯗꯨꯅ ꯌꯨꯝꯕꯥꯟ ꯂꯝꯕꯤꯗ ꯈꯣꯡꯗꯥꯔꯛꯂꯕ ꯃꯇꯩ ꯃꯅꯥꯎ ꯑꯗꯨꯗ ꯂꯨꯄꯥ 35,000ꯒꯤ ꯁꯦꯟꯊꯪ ꯄꯤꯔꯤ꯫ ꯊꯧꯔꯝ ꯑꯗꯨꯗ ꯋꯥ ꯉꯥꯡꯕꯗ ꯃꯨꯈ꯭ꯌ ꯃꯟꯇ꯭ꯔꯤꯅ ꯍꯥꯏ, ꯊꯧꯁꯤꯜ ꯑꯁꯤ ꯏꯆꯝ ꯆꯝꯕ ꯂꯨꯍꯣꯡꯕꯒꯤ ꯊꯧꯁꯤꯜ ꯑꯃ ꯅꯠꯇꯦ, ꯃꯁꯤꯅ ꯀꯥꯡꯂꯨꯞ ꯃꯁꯦꯟꯒꯤ ꯃꯔꯛꯇ ꯅꯨꯡꯁꯤꯅꯕ ꯍꯦꯟꯒꯠꯍꯜꯂꯤ꯫ ꯄꯥꯎ ꯂꯣꯏꯖꯔꯦ꯫